ꯑꯗꯣ ꯋꯥ ꯑꯝꯇ ꯍꯥꯏꯒꯦ꯫ ꯅꯪ ꯁꯥꯎꯔꯛꯀꯅꯤꯕꯨꯗꯤ ꯈꯪꯉꯦ, ꯑꯗꯨꯕꯨ ꯍꯥꯏꯗꯣꯔꯤꯕ ꯋꯥꯁꯤꯗꯤ ꯐꯖꯅ ꯇꯥꯕꯤꯌꯨ꯫ ꯌꯥꯝ ꯁꯦꯡꯅ ꯍꯥꯏꯖꯔꯕꯗ ꯐꯥꯒꯤꯅꯦꯅꯁꯨ ꯈꯟꯕꯤꯒꯅꯨ꯫ ꯀꯔꯤꯅꯣ ꯊꯧꯒꯜꯂꯣꯟꯒ ꯌꯥꯝ ꯊꯦꯠꯆꯜꯂꯛꯏꯁꯤꯅ? ꯆꯨꯝꯅ ꯑꯗꯨꯝ ꯁꯥꯁꯦ꯫ ꯊꯧꯒꯜꯂꯣꯟꯗ ꯋꯥꯔꯤ ꯁꯥꯕꯁꯦ ꯑꯩ ꯀꯌꯥ ꯍꯩꯅꯗꯦ꯫ ꯊꯣꯏ, ꯑꯩ ꯅꯪꯕꯨ ꯅꯨꯡꯁꯤ꯫ ꯂꯦꯝꯍꯧꯔꯤꯕ ꯄꯨꯟꯁꯤ ꯂꯝꯕꯤꯁꯦ ꯄꯨꯟꯅ ꯅꯪꯒ ꯆꯠꯃꯤꯟꯅꯕꯗꯣ ꯑꯩ ꯄꯥꯝꯃꯤ꯫ ꯑꯗꯨꯒꯤ ꯑꯌꯥꯕꯗꯨꯝꯗꯪꯗꯤ ꯅꯪꯅ ꯑꯩꯉꯣꯟꯗ ꯄꯤꯕꯤꯌꯨ꯫ ꯀꯩꯅꯣ ꯅꯪ ꯉꯥꯡꯉꯤꯗꯨꯕꯣ? ꯊꯣꯏꯗꯤ ꯀꯅꯥꯅꯣ? ꯀꯥꯏꯗ ꯂꯩꯔꯤꯅꯣꯕ? ꯀꯅꯥꯝꯇꯁꯨ ꯂꯩꯇꯦ ꯃꯐꯝꯁꯤꯗ꯫ ꯅꯪꯅ ꯅꯨꯄꯤꯗ ꯄ꯭ꯔꯄꯣꯁ ꯇꯧꯅꯤꯡꯕꯗꯣ ꯅꯨꯄꯤ ꯃꯁꯥꯗꯨ ꯎꯅꯔꯒ ꯇꯧꯕ ꯀꯩꯗꯧꯒꯦ? ꯅꯨꯄꯤ ꯃꯁꯥꯗꯤ ꯌꯥꯎꯗꯅ ꯑꯩꯒ ꯎꯅꯔꯒ ꯅꯪ ꯉꯥꯡꯉꯤꯗꯣ ꯀꯩꯅꯣꯕ? ꯉꯥꯎꯕꯨ ꯉꯥꯎꯕ꯭ꯔꯥ ꯈꯪꯗꯦꯅꯦ꯫ ꯀꯗꯥꯏꯗꯩꯅꯣꯗ? ꯀꯣꯛ ꯆꯥꯛꯄꯤ ꯅꯨꯄꯤꯅꯤꯗ ꯃꯁꯤ꯫ ꯌꯥꯔꯣꯏꯗ ꯑꯝꯇ꯫ ꯋꯥꯅ ꯋꯥꯕꯅꯦ꯫ ꯌꯨꯝꯗ ꯍꯜꯂꯗꯤꯅꯦ, ꯉꯁꯥꯏꯅ ꯄꯣꯊꯥꯖꯔꯗꯕꯅꯦ ꯑꯩꯁꯦ꯫ ꯅꯪꯅ ꯑꯃꯨꯛ ꯌꯦꯠꯄꯤꯔꯦ꯫ ꯀꯔꯤꯅꯣ ꯍꯥꯏꯕꯅꯤꯗ? ꯑꯩ ꯈꯣꯏꯗꯧ ꯑꯗꯨꯝ ꯁꯥꯎꯒꯠꯂꯛꯀꯅꯤꯀꯣ ꯉꯁꯤ꯫ ꯁꯦꯔꯩ ꯆꯠꯄꯤ ꯍꯥꯏꯁꯤꯅꯦ꯫ ꯑꯩꯅ ꯁꯤꯗ ꯁꯦꯔꯩ ꯆꯠꯄꯤ ꯀꯧꯗꯅ ꯀꯅꯥꯗ ꯀꯧꯗꯣꯏꯅꯣ? ꯑꯩꯅ ꯅꯨꯡꯁꯤ ꯍꯥꯏꯁꯦ ꯅꯪꯕꯨꯅꯦ, ꯅꯪꯕꯨ꯫ ꯈꯪꯉꯦꯗꯅ? ꯏꯁ, ꯀꯔꯤ? ꯑꯩꯗꯤ ꯀꯔꯤꯒꯤ? ꯑꯩꯗꯤ ꯀꯔꯤꯒꯤ? ꯍꯣ, ꯅꯪꯗꯣ ꯑꯩꯅ ꯅꯨꯡꯁꯤ ꯍꯥꯏꯕ꯫ ꯀꯔꯤꯅꯣ ꯈꯪꯗꯦ ꯃꯤ꯫ ꯀꯔꯤ? ꯑꯩꯒꯤ ꯊꯃꯣꯏꯁꯤꯗ ꯍꯪꯉꯨ꯫ ꯑꯩꯁꯨ ꯈꯪꯗꯤꯌꯦ꯫ ꯀꯔꯤ? ꯑꯩꯕꯨ ꯅꯨꯡꯁꯤ ꯀꯥꯏꯅ? ꯎꯁꯤꯠꯇ꯭ꯔꯤꯔꯣ ꯅꯪꯒꯤꯁꯦ? ꯊꯥꯖꯤꯜꯂꯛꯎꯔꯣ ꯅꯃꯥꯏꯗꯨꯗ? ꯅꯪꯅꯒ ꯑꯗꯨꯃꯥꯏ ꯍꯥꯏꯔꯒ ꯑꯩꯅ ꯍꯦꯛꯇ ꯌꯥꯔꯅꯤ ꯁꯤꯔꯣ? ꯑꯩꯕꯨ ꯃꯐꯝꯁꯤꯗꯒ ꯀꯧꯗꯅ꯫ ꯅꯪ ꯃꯉꯥꯏꯔꯦꯅꯦ ꯉꯝꯃꯤꯁꯦ꯫ ꯑꯩꯗꯤ ꯅꯪ ꯅꯨꯡꯁꯤꯕ ꯁꯨꯡꯉꯝ ꯉꯝꯃꯣꯏ꯫ ꯃꯇꯨꯡ ꯃꯅꯥꯎ ꯌꯦꯜꯂꯛꯀꯅꯨ꯫ ꯂꯝꯕꯤꯗꯒ ꯉꯥꯏꯔꯝꯒꯅꯨ꯫ ꯀꯣꯜ ꯃꯦꯁꯦꯖꯀꯁꯨ ꯑꯝꯇ ꯇꯧꯔꯛꯀꯅꯨ꯫ ꯅꯨꯄꯥ ꯑꯃ ꯑꯣꯏꯔꯒ ꯅꯪ ꯀꯩꯝ ꯇꯧ ꯉꯝꯗ꯭ꯔꯤꯗꯣ ꯀꯩꯒꯤꯅꯣ? ꯑꯗꯨ ꯅꯨꯄꯤꯗꯣ ꯐꯨꯒ ꯍꯥꯏꯔꯗꯤ ꯐꯖꯅ ꯐꯨꯅꯤꯡꯉꯣ꯫ ꯌꯥꯝ ꯇꯧ ꯉꯝꯃꯦ ꯃꯤ꯫ ꯊꯥꯏꯅꯁꯨ ꯅꯪꯉꯣꯟꯗ ꯅꯝꯗꯅ ꯂꯩꯁꯟꯅꯤ ꯀꯥꯏꯅ ꯍꯥꯏꯈꯤꯕꯅꯦ꯫ ꯑꯁꯦꯡꯕꯩꯁꯨ ꯂꯩꯕ ꯉꯝꯃꯤ꯫ ꯅꯨꯄꯥ ꯌꯥꯝ ꯐꯪꯗ꯭ꯔꯕ ꯀꯩꯅꯣ? ꯑꯗꯣ ꯀꯣꯟꯅ ꯑꯃꯨꯛ ꯊꯦꯡꯅꯕꯗ ꯁꯥꯟꯅꯔꯁꯦ꯫ ꯑꯩ ꯉꯁꯤꯒꯤꯗꯤ ꯍꯜꯂꯒꯦ꯫ ꯉꯥꯏꯈꯣ, ꯌꯥꯝ ꯊꯨꯔꯕꯣ ꯅꯪꯕꯣ? ꯑꯗꯨꯒꯅꯦ, ꯃꯥꯅ ꯉꯝꯂꯤꯕꯨ ꯊꯥꯏꯅꯅꯦ, ꯏꯃꯥꯟꯅꯕꯤꯅ ꯍꯥꯏꯔꯛꯏꯅꯦ, ꯅꯪꯅ ꯄꯥꯝꯖꯕ ꯅꯨꯄꯤ ꯑꯃ ꯂꯩ ꯃꯥꯜꯂꯦ꯫ ꯃꯤꯡꯗꯨꯕꯨ ꯀꯩꯑꯕ? ꯕꯤꯅꯤ ꯍꯥꯏꯕ꯫ ꯑꯗꯨꯗ ꯃꯥꯅꯒ ꯀꯤꯍꯟꯗꯅ ꯌꯥꯝ ꯇꯧ ꯃꯥꯜꯂꯦꯗ꯫ ꯅꯪꯅ ꯕꯤꯅꯤ ꯄꯥꯝꯖꯕꯗꯨꯗ ꯃꯥꯅ ꯀꯜꯂꯛꯇꯅ ꯕꯤꯅꯤꯗ ꯅꯪꯒ ꯅꯨꯡꯁꯤꯅꯕ ꯌꯥꯔꯣꯏ ꯀꯥꯏꯅꯒ ꯀꯤꯍꯟꯗꯅꯒ ꯇꯧꯋꯦꯅꯦ꯫ ꯑꯗꯨꯒ ꯂꯨꯍꯣꯡꯕꯒꯤ ꯃꯇꯥꯡꯗꯁꯨ ꯅꯤꯡꯁꯤꯡꯅ ꯕꯤꯅꯤꯗ ꯂꯨꯍꯣꯡꯕ ꯌꯥꯔꯣꯏ ꯀꯥꯏꯅꯒ ꯍꯥꯏꯌꯦ꯫ ꯃꯐꯝꯁꯤꯗ ꯂꯩꯕ ꯌꯥꯔꯣꯏ, ꯑꯔꯥꯞꯄ ꯃꯐꯝ ꯑꯃꯗ ꯂꯩꯌꯨ, ꯌꯥꯝꯅ ꯀꯤꯍꯜꯂꯦꯅꯦ꯫ ꯏꯃꯥ ꯏꯕꯦꯝꯃ, ꯏꯃꯥ ꯏꯕꯦꯝꯃ, ꯑꯣꯟꯊꯣꯛꯅ ꯉꯝꯈ꯭ꯔꯦ꯫ ꯀꯤꯕꯨ ꯀꯤ꯫ ꯅꯪꯒ ꯅꯤꯡꯁꯤꯡꯒ ꯂꯨꯍꯣꯡꯉꯦ ꯄꯥꯎ ꯇꯥꯕꯗ, ꯑꯁ, ꯑꯩꯗꯤ ꯀꯌꯥꯝ ꯅꯨꯡꯉꯥꯏꯇꯦ ꯈꯪꯕ꯭ꯔꯥ? ꯕꯤꯅꯤꯗꯨꯗꯤ ꯌꯥꯝ ꯏꯪ ꯇꯞꯆꯩ ꯍꯥꯏꯅꯦ꯫ ꯇꯧ ꯉꯝꯕꯤꯗꯨꯅ ꯃꯁꯝꯒ ꯐꯣꯏꯗꯅ ꯌꯥꯝ ꯐꯨꯕꯤ ꯆꯩꯕꯤ ꯇꯧ ꯃꯥꯜꯂꯦ꯫ ꯑꯩꯗꯤ ꯄꯥꯎꯗꯣ ꯇꯥꯕꯗ ꯀꯌꯥꯝ ꯅꯨꯡꯉꯥꯏꯇꯦ꯫ ꯑꯩꯒꯤ ꯐꯣꯟꯁꯦ ꯑꯣꯏꯅ ꯄꯥꯏꯈꯤꯒꯦꯔꯣ? ꯆꯠꯊꯣꯛꯄꯗ ꯐꯣꯟꯁꯨ ꯑꯃꯠꯇ ꯄꯨꯗꯦ꯫ ꯌꯥꯔꯅꯤ ꯏꯅꯝꯃ, ꯑꯃ ꯂꯩꯔꯒꯦ ꯇꯧꯕꯅꯦ꯫ ꯅꯪꯒꯤ ꯀꯥꯔꯁꯨ ꯐꯣꯟꯁꯨ ꯃꯔꯨ ꯑꯣꯏꯕ ꯆꯦ ꯆꯥꯡꯗꯤ ꯑꯥꯗ ꯂꯣꯏꯅ ꯂꯩꯔꯝꯃꯅꯤ꯫ ꯀꯃꯥꯏꯅ ꯇꯧꯅꯤ? ꯍꯧꯖꯤꯛ ꯐꯥꯎꯒꯤꯗꯤ ꯃꯊꯧ ꯇꯥꯗ꯭ꯔꯤ꯫ ꯍꯌꯦꯡ ꯀꯣꯟꯅ ꯂꯧꯕꯗꯣ ꯃꯑꯣꯡ ꯌꯦꯡꯉꯒꯦ ꯏꯅꯝꯃ꯫ ꯅꯨꯡꯁꯤ, ꯇꯁꯦꯡꯅ ꯅꯪ ꯌꯨꯝ ꯑꯗꯨꯗ ꯑꯃꯨꯛ ꯍꯟꯅ ꯆꯠꯂꯔꯣꯏ ꯈꯜꯂꯕ꯭ꯔꯣ? ꯏꯅꯝꯃ, ꯆꯠꯅꯤꯡꯉꯤ꯫ ꯌꯥꯝ ꯆꯠꯅꯤꯡꯉꯤ꯫ ꯃꯥꯒꯤ ꯃꯅꯥꯛꯇ ꯂꯦꯡꯗꯅ ꯂꯩꯅꯤꯡꯉꯤ꯫ ꯐꯅ ꯆꯩꯔꯁꯨ, ꯉꯥꯡꯉꯛꯑꯁꯨ꯫ ꯑꯩ ꯃꯥꯒꯤ ꯃꯅꯥꯛꯇ ꯂꯩꯅꯤꯡꯉꯤ꯫ ꯑꯗꯨꯝ ꯂꯩꯅꯤꯡꯉꯤ꯫ ꯑꯗꯨꯕꯨ ꯑꯩꯒꯤ ꯆꯪꯖꯐꯝ ꯃꯥꯅ ꯄꯤꯕꯤꯗ꯭ꯔꯦ, ꯏꯅꯝꯃ꯫ ꯅꯨꯡꯁꯤ꯫ ꯑꯩ ꯀꯩ ꯍꯥꯏꯗꯣꯏꯅꯣ ꯈꯪꯗ꯭ꯔꯦ, ꯏꯅꯝꯃ꯫ ꯀꯩꯒꯨꯝꯕ ꯗꯥꯆꯧꯅ ꯑꯩꯕꯨ ꯂꯧꯕ ꯂꯥꯛꯄꯤꯔꯗꯤ, ꯑꯩ ꯁꯣꯏꯗꯅ ꯆꯠꯀꯅꯤ꯫ ꯑꯗꯨ ꯅꯠꯇꯅ ꯏꯇꯣꯝꯇ ꯌꯨꯝꯗ ꯆꯪꯉꯨꯕꯒꯤ ꯄꯥꯡꯒꯜꯗꯤ ꯑꯩꯉꯣꯟꯗ ꯂꯩꯇꯦ, ꯏꯅꯝꯃ꯫